ꯖꯤꯂꯥꯁꯤꯗ ꯀꯦꯟꯗ꯭ꯔꯒꯤ ꯏꯟꯚꯥꯏꯔꯟꯃꯦꯟꯠ, ꯐꯣꯔꯦꯁꯠ ꯑꯃꯗꯤ ꯀ꯭ꯂꯥꯏꯃꯦꯠ ꯆꯦꯟꯖꯒꯤ ꯃꯟꯇ꯭ꯔꯤ ꯚꯨꯄꯦꯟꯗ꯭ꯔ ꯌꯥꯗꯕ ꯉꯔꯥꯡ ꯇꯥꯡ 30 ꯁꯦꯟꯗ꯭ꯔꯥꯗ ꯂꯥꯛꯇꯨꯅ ꯄ꯭ꯔꯙꯥꯟ ꯃꯟꯇ꯭ꯔꯤ ꯃꯣꯗꯤꯒꯤ ꯃꯟ ꯀꯤ ꯕꯥꯠ ꯃꯨꯈ꯭ꯌ ꯃꯟꯇ꯭ꯔꯤ ꯑꯦꯟ. ꯕꯤꯔꯦꯟ, ꯃꯍꯥꯛꯀꯤ ꯃꯟꯇ꯭ꯔꯤꯁꯤꯡ, ꯑꯦꯝ.ꯑꯦꯜ.ꯑꯦꯁꯤꯡꯒ ꯂꯣꯏꯅꯅ ꯇꯥꯃꯤꯟꯅꯈꯤ꯫ ꯃꯟ ꯀꯤ ꯕꯥꯠꯀꯤ 100ꯁꯨꯕ ꯇꯥꯡꯀꯛꯀꯤ ꯑꯈꯟꯅꯕ ꯄ꯭ꯔꯣꯒ꯭ꯔꯥꯝ ꯑꯃ ꯑꯣꯏꯅ ꯂꯩꯕꯥꯛꯁꯤꯒꯤ ꯅꯥꯒꯔꯤꯛꯁꯤꯡꯅ ꯇꯥꯕ ꯐꯪꯅꯕ ꯑꯀꯥꯁꯕꯥꯅꯤ ꯑꯃꯗꯤ ꯗꯨꯔꯗꯔꯁꯟꯅꯁꯨ ꯊꯧꯗꯥꯡ ꯂꯧꯈꯤꯕꯅꯤ꯫ ꯑꯁꯤꯒꯨꯝꯕ ꯃꯟ ꯀꯤ ꯕꯥꯠꯁꯤꯗ ꯃꯅꯤꯄꯨꯔꯗꯒꯤ ꯊꯝꯕꯥꯜ ꯃꯈꯣꯛꯀꯤ ꯃꯁꯤꯡꯗꯒꯤ ꯂꯪ ꯄꯨꯊꯣꯛꯄꯒꯤ ꯍꯟꯅ ꯄ꯭ꯔꯙꯥꯟ ꯃꯟꯇ꯭ꯔꯤꯅ ꯃꯤꯌꯥꯝꯗ ꯅꯤꯡꯁꯤꯡꯂꯛꯈꯤꯕꯗꯨꯅꯤ꯫ ꯊꯥꯡꯒ ꯇꯣꯡꯕ꯭ꯔꯝꯗꯒꯤ ꯕꯤꯖꯌꯁꯥꯟꯇꯤ ꯕꯤ.ꯑꯦꯁ.ꯁꯤ. ꯕꯣꯇꯅꯤ ꯂꯣꯏꯔꯦ꯫ ꯃꯍꯥꯛ ꯑꯁꯤꯒꯨꯝꯕ ꯋꯥꯈꯜ ꯑꯃ ꯂꯥꯛꯈꯤꯕꯁꯤꯗ ꯌꯥꯝꯅ ꯅꯧꯕ ꯏꯀꯣ ꯐ꯭ꯔꯦꯟꯂꯤ ꯑꯣꯏꯕ ꯄꯣꯠ ꯑꯃ ꯄꯨꯊꯣꯛꯄꯗ ꯃꯍꯥꯛꯀꯤ 79ꯁꯨꯕ ꯁꯦꯞꯇꯦꯝꯕꯔꯒꯤ ꯇꯥꯡ 22, 2022ꯒꯤ ꯄ꯭ꯔꯙꯥꯟ ꯃꯟꯇ꯭ꯔꯤ ꯃꯣꯗꯤꯒ ꯕꯤꯖꯌꯁꯥꯟꯇꯤꯒ ꯇꯦꯂꯤꯐꯣꯟꯗ ꯁꯥꯟꯅꯈꯤꯕ ꯋꯥꯍꯩꯁꯤꯡ ꯊꯝꯖꯒꯦ꯫ Namaste, Vijayashanti ji. How are you? Sir, I am fine. And how is your work going on? Sir, still working along with my 30 women. In such a short period, you have reached 30 persons team. Yes, sir. This year also more expand with 100 women in my area. So your target is 100 women? Yeah, 100 women. And now people are familiar with this lotus stem fiber? Yes, sir. From Prime Minister Mann Ki Baat program, everyone knows about the lotus fiber. So now you got the market also? Yes, sir. I have got a market from USA also. They want to buy in bulk. So now you are exporter? Yes, sir. From this year, I export our product made in India, lotus fiber. So when I say vocal for local and now local for global. Yes, sir. I want to reach my product all over the globe. So congratulations and wish you best luck. Thank you, sir. ꯕꯤꯖꯌꯁꯥꯟꯇꯤꯒꯤ ꯂꯟꯉꯥꯏꯕꯤ ꯅꯨꯄꯤ 30 ꯊꯕꯛ ꯁꯨꯔꯤ꯫ ꯆꯍꯤꯁꯤꯗ ꯃꯁꯤꯡ 100 ꯍꯦꯟꯒꯠꯅꯕ ꯄꯥꯟꯗꯝ ꯊꯝꯂꯤ꯫ ꯍꯧꯖꯤꯛ ꯑꯃꯦꯔꯤꯀꯥꯅ ꯃꯍꯥꯛꯀꯤ ꯄꯣꯠꯊꯣꯛꯁꯤꯡꯗꯨ ꯃꯁꯤꯡ ꯌꯥꯝꯅ ꯂꯩꯔꯒꯦ ꯍꯥꯏꯔꯛꯂꯦ ꯍꯥꯏꯕꯅꯆꯤꯡꯕꯗꯨꯅꯤ꯫ ꯃꯦꯗ ꯏꯟ ꯏꯟꯗꯤꯌꯥꯒꯤ ꯄꯣꯠꯊꯣꯛ ꯑꯃ ꯌꯨ.ꯑꯦꯁ.ꯑꯦꯗ ꯌꯣꯟꯒꯗꯧꯔꯤ ꯍꯥꯏꯕꯒꯤ ꯅꯨꯡꯉꯥꯏꯕ ꯑꯃꯗꯤ ꯒ꯭ꯂꯣꯕꯦꯜ ꯐꯣꯔ ꯂꯣꯀꯦꯜ ꯍꯥꯏꯕꯗꯨ ꯍꯧꯖꯤꯛꯇꯤ ꯂꯣꯀꯦꯜ ꯐꯣꯔ ꯒ꯭ꯂꯣꯕꯦꯜ ꯑꯣꯏꯔꯦꯗꯅ ꯍꯥꯏꯕꯒꯤ ꯅꯨꯡꯉꯥꯏꯕꯗꯨ ꯐꯣꯡꯗꯣꯛꯃꯤꯟꯅꯕꯅꯤ꯫ ꯆꯤꯊꯤꯁꯤꯗ ꯕꯤꯖꯌꯁꯥꯟꯇꯤꯅ ꯊꯝꯂꯛꯄ ꯋꯥꯐꯝ ꯃꯇꯦꯛ ꯑꯃꯇꯪꯒꯁꯨ ꯊꯝꯖꯔꯝꯒꯦ꯫ ꯑꯦꯄ꯭ꯔꯤꯜ 30 ꯑꯩꯈꯣꯏꯒꯤ ꯃꯟ ꯀꯤ ꯕꯥꯠ ꯑꯦꯄꯤꯁꯣꯗ 2023ꯁꯤꯗ ꯄ꯭ꯔꯥꯏꯝ ꯃꯤꯅꯤꯁꯇꯔꯒꯤ ꯃꯟ ꯀꯤ ꯕꯥꯠ 100ꯁꯨꯕ ꯑꯦꯄꯤꯁꯣꯗꯁꯤꯗ ꯑꯃꯨꯛ ꯍꯟꯅ ꯑꯩꯒꯤ ꯃꯇꯥꯡꯗ ꯄꯟꯕꯤꯔꯛꯄꯁꯦ ꯑꯩꯉꯣꯟꯗ ꯌꯥꯝꯅ ꯁꯔꯄ꯭ꯔꯥꯏꯁ ꯑꯣꯏꯅ ꯌꯥꯝ ꯅꯨꯡꯉꯥꯏꯕ ꯑꯃꯗꯤ ꯄꯤꯛꯈ꯭ꯔꯕ ꯃꯅꯤꯄꯨꯔꯁꯤꯗ ꯑꯩꯈꯣꯏꯅ ꯇꯧꯔꯤꯕ ꯑꯁꯤ ꯑꯩꯈꯣꯏ ꯍꯣꯜ ꯀꯟꯇ꯭ꯔꯤꯁꯤꯗ ꯈꯪꯍꯟꯕꯗ ꯌꯥꯝꯅ ꯃꯟ ꯀꯤ ꯕꯥꯠꯀꯤ ꯄ꯭ꯔꯣꯒ꯭ꯔꯥꯝꯁꯤꯅ ꯍꯦꯟꯅ ꯃꯇꯦꯡ ꯑꯣꯏꯕ ꯑꯃꯗꯤ ꯃꯟ ꯀꯤ ꯕꯥꯠꯀꯤ ꯄ꯭ꯔꯣꯒ꯭ꯔꯥꯝꯒꯤ ꯑꯦꯄꯤꯁꯣꯗ ꯈꯨꯗꯤꯡꯃꯛꯁꯤ ꯌꯥꯝꯅ ꯃꯔꯨ ꯑꯣꯏꯕ, ꯃꯌꯥꯝ ꯈꯨꯗꯤꯡꯃꯛꯇ ꯇꯥꯕꯗ ꯌꯥꯝ ꯅꯨꯡꯉꯥꯏꯕ ꯑꯣꯏ ꯍꯥꯏꯅ ꯈꯟꯖꯩ꯫ ꯃꯁꯤꯅꯤ ꯀ꯭ꯔꯤꯌꯦꯇꯤꯚ ꯑꯥꯏꯗꯤꯌꯥ ꯑꯃꯅ ꯂꯣꯀꯦꯜ ꯐꯣꯔ ꯒ꯭ꯂꯣꯕꯦꯜ ꯌꯧꯔꯛꯈꯤꯕꯁꯤ꯫ ꯖꯤꯂꯥꯁꯤꯗ ꯍꯣꯠꯅꯕ ꯀꯟꯕ, ꯑꯥꯏꯗꯤꯌꯥ ꯀꯌꯥ ꯄꯨꯊꯣꯛꯄ ꯉꯝꯕ ꯃꯤꯑꯣꯏꯁꯤꯡ ꯂꯩꯔꯤ꯫ ꯃꯈꯣꯏꯁꯤꯡꯗꯨꯗꯒꯤ ꯈꯟꯒꯠꯂꯛꯄꯗ ꯍꯥꯟꯅ ꯃꯅꯤꯄꯨꯔ ꯁꯔꯀꯥꯔꯒꯤ ꯍꯦꯜꯊ ꯏꯟꯖꯤꯅꯤꯌꯥꯔꯤꯡꯗ ꯑꯦꯛꯖꯤꯀ꯭ꯌꯨꯇꯤꯚ ꯏꯟꯖꯤꯅꯤꯌꯥꯔ ꯑꯣꯏꯔꯝꯕ ꯂꯥꯏꯁ꯭ꯔꯝ ꯒꯣꯀꯨꯜ ꯆꯟꯗ꯭ꯔꯒ ꯁꯤꯊꯤꯁꯤꯒ ꯊꯦꯡꯅꯔꯨꯔꯦ꯫ ꯃꯍꯥꯛ ꯒ꯭ꯔꯦꯖꯨꯑꯦꯠ ꯁꯤꯚꯤꯜ ꯏꯟꯖꯤꯅꯤꯌꯥꯔ ꯑꯣꯏꯔꯒꯁꯨ ꯃꯥꯁꯇꯔ ꯑꯣꯐ ꯏꯟꯖꯤꯅꯤꯌꯥꯔꯤꯡꯗꯗꯤ ꯏꯟꯚꯥꯏꯔꯟꯃꯦꯟꯇꯦꯜ ꯏꯟꯖꯤꯅꯤꯌꯥꯔꯤꯡ ꯇꯧꯔꯛꯄꯅꯤ꯫ ꯃꯍꯥꯛ ꯀ꯭ꯔꯤꯌꯦꯇꯤꯚ ꯑꯥꯏꯗꯤꯌꯥ ꯌꯥꯝꯅ ꯂꯩꯕ, ꯌꯨꯅꯤꯛ ꯑꯣꯏꯕ ꯄ꯭ꯔꯗꯛ ꯄꯨꯊꯣꯛꯄ ꯉꯝꯕ ꯑꯣꯏꯅ ꯎꯈꯤ꯫ ꯃꯇꯥꯡꯁꯤꯗ ꯃꯍꯥꯛꯅ ꯑꯁꯨꯝꯅ ꯍꯥꯏꯈꯤ꯫ ꯑꯩꯈꯣꯏꯒꯤ ꯅꯦꯆꯔꯦꯜ ꯐꯥꯔꯃꯤꯡ ꯑꯁꯤ ꯏꯟꯗꯤꯌꯥ ꯒꯚꯔꯟꯃꯦꯟꯠꯅꯁꯨ ꯌꯥꯝꯅ ꯀꯟꯅ ꯍꯣꯠꯅꯕꯤꯔꯤ꯫ ꯑꯗꯨ ꯄ꯭ꯔꯥꯏꯝ ꯃꯤꯅꯤꯁꯇꯔꯅꯁꯨ ꯃꯔꯨꯑꯣꯏꯅ ꯅꯦꯆꯔꯦꯜ ꯐꯥꯔꯃꯤꯡꯗ ꯀꯟꯅ ꯑꯩꯈꯣꯏꯒꯤ ꯇꯧꯅꯕꯒꯤꯗꯃꯛꯇ ꯒꯨꯖꯔꯥꯠꯇꯀꯁꯨ ꯂꯣꯟꯆ ꯇꯧꯕ ꯌꯥꯎꯈ꯭ꯔꯦ꯫ ꯃꯅꯤꯄꯨꯔꯃꯛꯇꯗꯤ ꯅꯦꯆꯔꯦꯜ ꯐꯥꯔꯃꯤꯡꯁꯤ ꯑꯩꯅ ꯁꯨꯝ ꯈꯟꯕꯗ ꯌꯥꯝ ꯀꯟꯅꯗꯤ ꯇꯧꯕꯤꯗ꯭ꯔꯤꯕ꯭ꯔꯥ ꯍꯥꯏꯅ ꯈꯟꯕꯗꯤ ꯂꯩ꯫ ꯑꯩꯒꯤ ꯔꯤꯀ꯭ꯋꯦꯁꯁꯤ ꯍꯧꯖꯤꯛ ꯍꯧꯖꯤꯛ ꯁꯟꯒꯤ ꯁꯪꯒꯣꯝꯁꯤꯗ ꯌꯨꯔꯤꯌꯥꯒꯤ ꯄꯥꯔꯁꯦꯟꯇꯦꯖ ꯋꯥꯡꯅ ꯌꯥꯎꯔꯦ꯫ ꯑꯗꯨꯅ ꯑꯉꯥꯡꯁꯤꯡꯅ ꯃꯃꯥꯒꯤ ꯈꯣꯝꯂꯥꯡ ꯊꯛꯄ ꯃꯇꯝꯗ ꯌꯨꯔꯤꯌꯥ ꯌꯥꯎꯔꯛꯑꯦ꯫ ꯑꯗꯨꯅ ꯑꯉꯥꯡꯁꯤꯡꯗ ꯀꯤꯗꯅꯤ ꯁꯣꯛꯂꯛꯑꯦ, ꯍꯥꯔꯠ ꯁꯣꯛꯑꯦ, ꯀꯦꯟꯁꯔ ꯅꯥꯔꯦ, ꯃꯈꯜ ꯃꯈꯥꯒꯤ ꯂꯥꯏꯅꯥ ꯂꯥꯛꯑꯦ꯫ ꯑꯗꯨꯒ ꯃꯃꯥꯅ ꯑꯉꯥꯡ ꯎꯅꯕ ꯃꯇꯝꯗ ꯏꯟꯗꯤꯌꯥꯒꯤ ꯃꯐꯝ ꯈꯔꯗ ꯇꯦꯁ ꯇꯧꯕꯗ ꯃꯃꯥꯒꯤ ꯁꯪꯒꯣꯝꯗꯁꯨ ꯌꯨꯔꯤꯌꯥ ꯌꯥꯎꯔꯦ, ꯁꯟꯒꯤ ꯁꯪꯒꯣꯝꯗꯁꯨ ꯌꯨꯔꯤꯌꯥ ꯌꯥꯎꯔꯦ꯫ ꯃꯁꯤꯒꯤ ꯆꯦꯟꯁꯦ ꯑꯃꯨꯛꯇꯪ ꯊꯨꯒꯥꯏꯍꯧꯗ꯭ꯔꯕꯗꯤ ꯑꯩꯈꯣꯏꯒꯤ ꯍꯦꯜꯊꯁꯦ ꯍꯦꯟꯅ ꯐꯠꯇꯕ ꯑꯣꯏꯔꯛꯄ ꯌꯥꯕꯒꯤ ꯐꯤꯕꯝ ꯌꯥꯝꯅ ꯂꯩꯕ꯫ ꯑꯗꯨꯅ ꯃꯔꯝ ꯑꯣꯏꯔꯒ ꯑꯄꯤꯜ ꯇꯧꯖꯅꯤꯡꯕꯗꯤ ꯑꯩꯈꯣꯏꯅ ꯇꯨꯡꯒꯤ, ꯑꯩꯈꯣꯏꯒꯤ ꯐ꯭ꯌꯨꯆꯔꯒꯤ ꯈꯜꯂꯀꯥꯟꯗ ꯃꯁꯤ ꯅꯦꯆꯔꯦꯜ ꯐꯥꯔꯃꯤꯡꯁꯤ ꯇꯧꯕꯤꯌꯨ, ꯀꯦꯃꯤꯀꯦꯜꯁꯤ ꯆꯥꯏꯕꯤꯒꯅꯨ꯫ ꯑꯗꯨꯒ ꯌꯨꯔꯤꯌꯥ ꯍꯧꯖꯤꯛ ꯕꯦꯒ ꯑꯃ ꯆꯪꯉꯒ ꯑꯩꯅ ꯂꯧ ꯁꯪꯉꯝ ꯑꯃꯁꯦ ꯅꯦꯛꯁ ꯌꯥꯔꯗ ꯕꯦꯒ ꯑꯃ ꯈꯔ ꯍꯦꯟꯅ ꯆꯪꯒꯅꯤ, ꯆꯍꯤ ꯈꯔꯒꯤ ꯃꯇꯨꯡꯗ ꯕꯦꯒ ꯑꯅꯤ ꯆꯪꯉꯛꯄ ꯌꯥꯏ꯫ ꯑꯗꯩꯗꯤ ꯁꯣꯏꯜꯁꯦ ꯀꯔꯤꯝꯇ ꯀꯥꯟꯅꯗꯕ, ꯁꯃꯨꯗ꯭ꯔ ꯃꯄꯥꯟꯗ ꯂꯩꯕ ꯂꯩꯉꯣꯏꯗꯧꯅ ꯀꯔꯤꯝꯇ ꯍꯧꯕ ꯉꯝꯗꯕ ꯑꯗꯨꯝꯕ ꯄꯣꯠ ꯑꯃ ꯅꯣꯡꯃ ꯅꯠꯇ꯭ꯔ ꯅꯣꯡꯃꯗꯤ ꯁꯣꯏꯗꯅ ꯑꯣꯏꯔꯛꯀꯅꯤ꯫ ꯃꯁꯤ ꯇꯧꯍꯜꯂꯣꯏꯁꯤ꯫ ꯂꯧꯕꯨꯛ ꯂꯝꯍꯥꯡ ꯄꯨꯡꯁꯪ ꯁꯪꯅ ꯊꯝꯁꯤ꯫ ꯅꯦꯆꯔꯦꯜ ꯐꯥꯔꯃꯤꯡ ꯁꯤꯖꯤꯟꯅꯁꯤ꯫ ꯃꯁꯤ ꯄꯩꯁꯥ ꯀꯔꯤꯝꯇ ꯆꯪꯗꯕꯅꯤ꯫ ꯂꯧ ꯁꯪꯉꯝ ꯑꯃ ꯎꯕꯗ ꯑꯣꯟꯂꯤ ꯂꯨꯄꯥ 1000ꯈꯛꯀꯤ ꯍꯥꯔꯅ ꯑꯁꯨꯝ ꯌꯥꯔꯅꯤ, ꯑꯗꯨꯒ ꯇꯤꯟ ꯍꯤꯗꯥꯛ ꯀꯔꯤꯝꯇ ꯆꯪꯉꯔꯣꯏ꯫ ꯃꯁꯤ ꯑꯃꯨꯛꯇꯪ ꯎꯃꯤꯟꯅꯔꯒ ꯑꯩꯈꯣꯏꯒꯤ ꯏꯟꯚꯥꯏꯔꯟꯃꯦꯟ, ꯑꯩꯈꯣꯏꯒꯤ ꯂꯣꯛꯇꯥꯛ ꯀꯟꯁꯤ, ꯄꯥꯠ, ꯄꯨꯈ꯭ꯔꯤ, ꯇꯨꯔꯦꯟ ꯀꯟꯁꯤ, ꯑꯗꯨꯒ ꯃꯈꯜ ꯃꯈꯥꯒꯤ ꯂꯥꯏꯅꯥ ꯃꯌꯥꯝꯒꯤ ꯍꯧꯔꯛꯐꯝꯁꯤ ꯍꯧꯖꯤꯛꯀꯤ ꯀꯦꯃꯤꯀꯦꯜꯁꯤ ꯑꯣꯏꯕꯅꯤꯅ, ꯃꯗꯨ ꯂꯥꯛꯇ꯭ꯔꯤꯉꯩꯗ ꯑꯩꯈꯣꯏ ꯄꯨꯟꯅ ꯀꯟꯃꯤꯟꯅꯁꯤ꯫ ꯃꯍꯥꯛ ꯏꯟꯚꯥꯏꯔꯟꯃꯦꯟꯠꯁꯤ ꯁꯕꯖꯦꯛ ꯑꯦꯛꯁꯄꯔꯠ ꯑꯣꯏ ꯍꯥꯏꯅ ꯅꯤꯡꯏ꯫ ꯍꯦꯜꯊ ꯏꯟꯖꯤꯅꯤꯌꯥꯔꯤꯡꯗ ꯁꯦꯅꯤꯇꯦꯁꯟꯒꯤ ꯃꯇꯥꯡ ꯌꯥꯝꯅ ꯀꯨꯞꯅ ꯈꯪꯕ, ꯗꯁꯕꯤꯟ, ꯒꯥꯔꯕꯦꯖ ꯄ꯭ꯔꯣꯄꯔꯂꯤ ꯌꯨꯖ ꯇꯧꯅꯕ ꯃꯦꯁꯦꯖ ꯄꯤꯔꯤꯕ ꯃꯍꯥꯛꯀꯤ ꯄꯦ ꯑꯦꯟ ꯌꯨꯖ ꯍꯥꯏꯕ ꯂꯝꯁꯥꯡ ꯆꯠꯄꯁꯤꯡꯒꯤ ꯑꯋꯥꯕ ꯀꯣꯛꯅꯅꯕ ꯁꯔꯀꯥꯔꯒꯤ ꯊꯕꯛ ꯇꯧꯔꯤꯉꯩ ꯕꯤꯁꯅꯨꯄꯨꯔ ꯇꯤ ꯔꯤꯡ ꯔꯣꯗꯇ ꯁꯔꯀꯥꯔꯒꯤ ꯀꯔꯃꯆꯥꯔꯤ ꯑꯃꯁꯨꯅꯤ꯫ ꯃꯍꯥꯛ ꯍꯧꯖꯤꯛ ꯏꯀꯣ ꯐ꯭ꯔꯦꯟꯂꯤ ꯅꯦꯆꯔꯦꯜ ꯄ꯭ꯔꯗꯛ ꯑꯁꯣꯝꯗ ꯉꯥꯎꯖꯕ ꯃꯤꯁꯛ ꯑꯃ ꯑꯣꯏꯅ ꯃꯍꯥꯛꯀꯤ ꯄꯣꯛꯅꯐꯝ ꯁꯨꯗꯤ ꯁꯨꯕꯥꯏꯗ ꯀꯥꯎ ꯕꯦꯖ ꯅꯦꯆꯔꯦꯜ ꯐꯥꯔꯃꯤꯡ ꯑꯃꯗꯤ ꯑꯣꯔꯒꯥꯅꯤꯛ ꯐꯥꯔꯃꯤꯡ ꯇꯧꯗꯨꯅ ꯏꯟꯚꯥꯏꯔꯟꯃꯦꯟꯠ, ꯍꯦꯜꯊ ꯑꯦꯟ ꯐꯨꯗ ꯑꯁꯣꯝꯗ ꯆꯪꯁꯤꯜꯂꯤꯕ ꯃꯤꯁꯛ ꯑꯃꯅꯤ꯫